ꯍꯥꯏꯕꯤꯌꯨ꯫ ꯑꯩ ꯂꯧꯔꯦꯝꯕꯝ, ꯑꯩ JMIꯒꯤ ꯃꯦꯝꯕꯔ ꯑꯣꯏꯅ ꯂꯩꯖꯕꯅꯦ꯫ ꯑꯩꯈꯣꯏꯅ ꯍꯧꯖꯤꯛ ꯆꯪꯖꯔꯨꯕꯗ ꯍꯧꯖꯤꯛ ꯃꯣꯏꯅ ꯍꯥꯏꯔꯛꯏꯁꯤ ꯃꯣꯏꯒꯤ ꯇꯧꯐꯝ ꯊꯣꯛꯄ ꯃꯊꯧ ꯆꯞ ꯆꯥꯕ ꯇꯧꯔꯤ, ꯃꯣꯏ ꯊꯤꯔꯤ꯫ ꯑꯗꯨꯒ ꯑꯩꯈꯣꯏ ꯉꯁꯤ ꯐꯥꯎꯕꯗ ꯊꯕꯛ ꯃꯈꯥꯗ ꯑꯩꯈꯣꯏꯒꯤ ꯄ꯭ꯔꯣꯁꯦꯁꯁꯦ ꯂꯦꯞꯄ ꯂꯩꯇꯅ ꯑꯗꯨꯝ ꯆꯠꯊꯔꯤ꯫ ꯑꯩꯈꯣꯏ ꯃꯇꯝ ꯄꯤꯕꯗꯤ ꯉꯝꯗꯦ ꯁꯤꯅꯤ ꯃꯣꯏ ꯍꯥꯏꯁꯦ꯫ ꯑꯗꯣ ꯑꯩꯈꯣꯏ ꯍꯥꯏꯅ ꯍꯧꯖꯤꯛꯀꯤ ꯍꯥꯏꯔꯤꯕ ꯃꯥꯡꯉꯤꯕ ꯃꯤꯁꯤ ꯑꯩꯈꯣꯏꯒꯤ ꯈꯨꯠꯇ ꯁꯤꯟꯅꯕꯁꯦ ꯅꯣꯏ ꯅꯨꯃꯤꯠ ꯀꯌꯥꯅꯤ ꯆꯪꯉꯒ ꯀꯩꯅꯣ ꯁꯤꯟꯅꯕ ꯉꯝꯗꯣꯏꯅꯣ? ꯅꯨꯃꯤꯠ ꯀꯌꯥꯅꯤꯒꯤ ꯃꯅꯨꯡꯗ ꯅꯣꯏ ꯊꯤꯕ ꯉꯝꯗꯣꯏꯅꯣꯅ ꯍꯪꯕꯅꯦꯕ꯫ ꯑꯗꯨ ꯍꯪꯕꯁꯤꯗ ꯃꯣꯏ ꯍꯥꯏꯁꯦ ꯑꯩꯈꯣꯏ ꯅꯨꯃꯤꯠꯇꯨꯗꯤ ꯑꯩꯈꯣꯏ ꯐꯤꯛꯁ ꯇꯧꯕ ꯉꯝꯃꯣꯏ ꯁꯤꯅꯤ ꯃꯣꯏ ꯍꯥꯏꯁꯦ꯫ ꯑꯩꯈꯣꯏꯒꯤ ꯁꯥꯏꯠꯇꯩꯗꯤ ꯇꯧꯕ ꯌꯥꯕ ꯇꯧꯔꯤ, ꯊꯤꯕ ꯌꯥꯕ ꯊꯤꯔꯤ꯫ ꯀꯥꯡꯄꯣꯛꯄꯤꯒꯤ ꯑꯁꯣꯝꯒꯤ ꯀꯩꯅꯣꯗꯁꯨ ꯃꯣꯏꯒꯤ SP ꯌꯥꯎꯅ ꯑꯗꯒꯤ ꯃꯌꯥꯝ ꯄꯨꯂꯤꯁ ꯐꯣꯔꯁ ꯇꯧꯗꯅ ꯀꯝꯕꯥꯏꯟ ꯇꯧꯔꯒ ꯃꯣꯏ ꯊꯤꯔꯤ ꯍꯥꯏ ꯃꯣꯏ ꯍꯥꯏꯁꯦ꯫ ꯑꯩꯈꯣꯏꯅ ꯍꯥꯏꯕꯅ ꯃꯣꯏꯒꯤ ꯊꯤꯔꯕꯒꯤ ꯃꯇꯝꯗꯣ ꯑꯩꯈꯣꯏꯒꯤ ꯃꯥꯡꯈꯤꯕ ꯃꯤꯁꯦ ꯅꯨꯃꯤꯠ ꯀꯌꯥꯅꯤꯒꯤ ꯃꯅꯨꯡꯗ ꯄꯨꯊꯣꯛꯄꯤꯕ ꯉꯝꯗꯣꯏꯅꯣ ꯑꯗꯨꯒꯤ ꯗꯦꯠ ꯑꯃꯗꯤ ꯄꯤꯌꯨ ꯍꯥꯏꯕꯅꯦꯕ, ꯑꯗꯨ ꯄꯤꯕ ꯉꯝꯃꯣꯏ ꯍꯥꯏ꯫ ꯍꯦꯛ ꯅꯨꯃꯤꯠꯇꯨꯗꯒꯤ ꯊꯤꯔꯤ ꯍꯥꯏ, ꯑꯗꯣ ꯑꯩꯈꯣꯏꯗ ꯃꯇꯝ ꯄꯤꯕꯗꯤ ꯁꯨꯡꯉꯝ ꯉꯝꯃꯣꯏ ꯍꯥꯏ꯫ ꯊꯝꯕꯤꯌꯨ, ꯑꯩꯈꯣꯏꯅ ꯃꯣꯏꯒꯤ ꯊꯕꯛ ꯇꯧꯕꯗ ꯕ꯭ꯂꯣꯛ ꯇꯧꯕꯤꯒꯅꯨ, ꯃꯣꯏꯅ ꯇꯧꯔꯤꯕ ꯊꯕꯛꯇꯨꯗ ꯑꯩꯈꯣꯏ ꯀꯣꯑꯣꯄꯔꯦꯠ ꯄꯤꯕꯤꯌꯨ ꯁꯤꯅꯤ ꯃꯣꯏ ꯍꯥꯏꯔꯛꯏꯁꯦ꯫ ꯄꯦꯟꯕꯗꯤ ꯑꯩꯈꯣꯏ ꯄꯦꯟꯗ꯭ꯔꯦ꯫ ꯄꯦꯟꯗ꯭ꯔꯦ ꯍꯥꯏꯕꯗꯤ ꯀꯩꯒꯤꯅꯣ ꯍꯥꯏꯕ ꯃꯇꯝꯗ ꯍꯧꯖꯤꯛ ꯂꯩꯔꯤꯕ ꯀꯩꯅꯣꯁꯤ ꯉꯁꯥꯏꯒꯤ ꯊꯤꯔꯤꯕ, ꯇꯁꯦꯡꯅ ꯍꯥꯏꯔꯕꯗ ꯄꯨꯂꯤꯁ ꯑꯣꯐꯤꯁꯥꯔ ꯑꯣꯏꯒꯦꯔꯥ ꯑꯃ ꯑꯣꯏꯒꯦꯔꯥ ꯑꯁꯣꯝꯗ ꯂꯩꯔꯤꯕ ꯄꯣꯠꯁꯦ ꯑꯩꯈꯣꯏꯅ ꯊꯥꯖꯕꯗ ꯈꯔ ꯋꯥꯠꯂꯤ꯫ ꯃꯔꯝꯗꯤ ꯑꯩꯈꯣꯏꯒꯤ ꯑꯦꯒꯦꯟꯁꯇꯅꯤ ꯂꯩꯔꯤꯁꯦ꯫ ꯃꯈꯥ ꯇꯥꯅ ꯀꯟꯇꯤꯅ꯭ꯌꯨ ꯇꯧꯈꯤꯒꯅꯤ꯫ ꯃꯔꯝꯗꯤ ꯀꯩꯒꯤꯅꯣ ꯍꯥꯏꯕ ꯃꯇꯝꯗ ꯑꯩꯈꯣꯏꯅ ꯇꯧꯔꯤ ꯊꯕꯛꯁꯤ ꯉꯁꯤ ꯅꯨꯃꯤꯠ 6ꯅꯤ ꯁꯨꯖꯜꯂꯛꯑꯦ꯫ ꯑꯩꯈꯣꯏꯅ ꯅꯍꯥꯟꯗꯒꯤ ꯑꯩꯈꯣꯏꯅ ꯃꯥꯡꯉꯤꯕ ꯅꯨꯃꯤꯠꯇꯨꯗꯒꯤ ꯍꯧꯔꯒ ꯑꯩꯈꯣꯏ ꯉꯁꯤ ꯆꯪꯁꯤꯜꯂꯛꯏꯁꯦ꯫ ꯑꯗꯣ ꯉꯁꯤ ꯐꯥꯎꯁꯤꯗ ꯃꯣꯏꯗꯒꯤ ꯀꯩꯒꯨꯝꯕ ꯀ꯭ꯂꯨ ꯑꯃꯐꯥꯎ ꯐꯪꯗꯕꯅꯤꯅ ꯑꯩꯈꯣꯏꯅ ꯍꯥꯏꯖꯩ ꯃꯣꯏꯗ, ꯃꯈꯣꯏꯅ ꯊꯤꯔꯤꯕ, ꯆꯠꯂꯤꯕ, ꯃꯣꯏꯅ ꯃꯇꯝ ꯀꯛꯇꯅ ꯃꯣꯏꯅ ꯅꯍꯥꯟꯗꯒꯤ ꯃꯣꯏꯁꯨ ꯊꯤꯕ ꯍꯨꯝꯕ ꯑꯗꯨꯝ ꯆꯠꯊꯔꯤꯅ ꯍꯥꯏ꯫ ꯃꯣꯏꯅ ꯊꯤꯕ ꯍꯨꯝꯕ ꯆꯠꯊꯔꯤꯗꯣ ꯑꯩꯈꯣꯏ ꯁꯤ ꯁꯤꯐꯥꯎ ꯆꯠꯂꯦ, ꯁꯤ ꯁꯤꯐꯥꯎ ꯇꯧꯔꯦ, ꯑꯗꯨꯒꯤ ꯄ꯭ꯔꯨꯐ ꯑꯃꯃꯝꯗꯤ, ꯍꯥꯏꯗꯤ ꯑꯩꯈꯣꯏꯗ ꯊꯥꯖꯕ ꯑꯃꯃꯝꯗꯤ ꯑꯃꯨꯛꯃꯨꯛꯇꯤ ꯑꯩꯈꯣꯏꯗ ꯄꯤꯕꯤꯌꯨ ꯍꯥꯏ ꯑꯩꯈꯣꯏꯅ꯫ ꯃꯣꯏꯅ ꯇꯨꯃꯤꯟꯅ ꯊꯤꯔꯤ ꯊꯤꯔꯤꯅ ꯂꯩꯁꯟꯕꯗꯣ ꯃꯗꯨ ꯂꯩꯁꯟꯕꯤꯒꯅꯣꯅ ꯍꯥꯏ ꯑꯩꯈꯣꯏꯅ꯫ ꯑꯩꯗꯤ ꯑꯩꯈꯣꯏꯅ ꯊꯝꯖꯅꯤꯡꯉꯤꯁꯦ, ꯒꯚꯔꯟꯃꯦꯟ, ꯁ꯭ꯇꯦꯠ ꯑꯃꯁꯨꯡ ꯁꯦꯟꯇ꯭ꯔꯦꯜ ꯒꯚꯔꯟꯃꯦꯟ ꯄꯨꯂꯞ ꯄꯨꯟꯁꯤꯜꯂꯒ ꯀꯝꯕꯥꯏꯟ ꯇꯧꯕꯤꯔꯀꯥꯟꯗ ꯑꯩꯈꯣꯏꯒꯤ ꯃꯥꯡꯉꯤꯕ ꯃꯤꯑꯣꯏꯁꯦ ꯐꯪꯅꯕ ꯍꯣꯠꯅꯕꯗ ꯑꯆꯧꯕ ꯊꯧꯗꯥꯡ ꯂꯧꯕꯤꯌꯨ ꯍꯥꯏꯕꯁꯦ ꯑꯩ ꯍꯥꯏꯖꯅꯤꯡꯉꯤ꯫ ꯃꯔꯝꯗꯤ ꯑꯩꯈꯣꯏ ꯃꯥꯡꯉꯤꯕꯁꯤ ꯃꯩꯇꯩꯅꯦꯕ꯫ ꯃꯩꯇꯩ ꯀꯝꯃꯨꯅꯤꯇꯤ ꯑꯃ ꯑꯩꯈꯣꯏ ꯑꯥꯔꯃꯤ ꯀꯦꯝ ꯃꯅꯨꯡꯗ ꯃꯥꯡꯕ ꯍꯥꯏꯁꯦ ꯑꯥꯔꯃꯤ ꯀꯦꯝꯒꯤꯗꯤ ꯌꯥꯝꯅ ꯆꯥꯎꯕ ꯃꯥꯏꯊꯤꯕ ꯑꯃ ꯑꯣꯏꯗꯣꯏꯅꯤ꯫ ꯑꯗꯨꯅ ꯀꯟꯅ ꯑꯩꯈꯣꯏ ꯃꯌꯥꯝ ꯆꯪꯗꯅ ꯍꯣꯠꯅꯃꯤꯟꯅꯔꯒ ꯑꯩꯈꯣꯏꯒꯤ ꯃꯥꯡꯈꯤꯕ ꯀꯃꯜ ꯕꯥꯕꯨꯁꯦ ꯁꯦꯟꯇ꯭ꯔꯦꯜ ꯒꯣꯔꯃꯦꯟ ꯑꯃꯁꯨꯡ ꯑꯩꯈꯣꯏꯒꯤ ꯁ꯭ꯇꯦꯠ ꯒꯣꯔꯃꯦꯟ ꯃꯥꯟꯅꯔꯒ ꯆꯞ ꯃꯥꯟꯅꯅ ꯍꯣꯠꯅꯃꯤꯟꯅꯔꯒ ꯑꯩꯈꯣꯏꯒꯤ ꯃꯇꯦꯡ ꯄꯥꯡꯕꯤꯌꯨ ꯍꯥꯏꯕꯁꯦ ꯑꯄꯤꯜ ꯇꯧꯖꯅꯤꯡꯉꯤ꯫ ꯁꯤꯒꯤ ꯃꯇꯥꯡꯁꯦ ꯑꯩꯈꯣꯏꯒꯤ ꯏꯆꯦꯁꯤꯅ ꯃꯈꯣꯏꯅ ꯃꯇꯝ ꯄꯤꯕ ꯁꯨꯡꯉꯝꯃꯛ ꯉꯝꯃꯣꯏ ꯍꯥꯏꯕꯗꯨꯗ ꯑꯩꯒꯤꯗꯤ ꯑꯩꯒꯤ ꯏꯄꯨꯔꯣꯏꯕ ꯐꯪꯗꯕ ꯌꯥꯔꯣꯏ꯫ ꯑꯩꯒꯤ ꯏꯄꯨꯔꯣꯏꯕꯁꯦ ꯅꯨꯃꯤꯠ 3ꯅꯤꯒꯤ ꯃꯔꯝ, ꯇꯥꯡ 3 ꯐꯥꯎꯁꯤꯒꯤ ꯃꯅꯨꯡꯗ ꯑꯩꯒꯤ ꯏꯄꯨꯔꯣꯏꯕ ꯑꯩꯒꯤ ꯈꯨꯠꯇ ꯁꯤꯟꯅꯕꯤꯌꯨ ꯍꯤꯡꯅ ꯍꯥꯏꯔꯝꯃꯤ꯫ ꯃꯇꯨꯡꯗ ꯑꯗꯨꯅꯤ, ꯑꯗꯨꯝꯇꯒ ꯍꯥꯏꯕꯤꯔꯛꯑꯣ꯫ ꯑꯍꯣꯡꯕ ꯍꯥꯏꯁꯦ ꯑꯩꯈꯣꯏꯒꯤ JACꯒꯤ ꯃꯥꯏꯀꯩꯗꯒꯤ ꯑꯩꯈꯣꯏꯅ ꯉꯔꯥꯡꯁꯨ ꯄ꯭ꯔꯦꯁ ꯅꯣꯠ ꯊꯣꯛꯄꯗ ꯑꯩꯈꯣꯏ ꯍꯥꯏꯖꯈ꯭ꯔꯦ꯫ ꯃꯥꯏꯀꯩ ꯀꯌꯥꯗꯒꯤ ꯑꯥꯔꯃꯤꯒꯤ ꯃꯨꯚꯃꯦꯟ, ꯍꯥꯏꯗꯤ ꯏꯟꯗꯤꯌꯥꯟ ꯑꯥꯔꯃꯤꯒꯤ ꯃꯊꯛꯇ ꯃꯣꯏꯁꯦ ꯀꯅꯥꯒꯨꯝꯕ ꯑꯝꯇ ꯃꯨꯚꯃꯦꯟ ꯇꯧꯕ ꯌꯥꯍꯟꯗꯕꯒꯤ ꯈꯣꯡꯖꯪ ꯆꯪꯁꯤꯜꯂꯛꯀꯅꯦꯅ꯫ ꯑꯗꯨ ꯃꯣꯏꯅ ꯀꯩꯒꯨꯝꯕ ꯑꯩꯈꯣꯏꯗ ꯔꯤꯖꯜ ꯑꯃꯐꯥꯎ ꯄꯤꯕ ꯉꯝꯗꯕꯅꯤꯅ ꯃꯈꯥ ꯇꯥꯕ ꯈꯣꯡꯖꯪꯗꯤ ꯑꯩꯈꯣꯏ ꯑꯗꯨꯝ ꯆꯪꯁꯤꯟꯖꯈꯤꯅꯤ꯫ ꯅꯠꯇꯅ ꯃꯈꯣꯏꯅ ꯄꯤꯔꯛꯄ ꯄꯥꯎꯈꯨꯝꯁꯦ ꯑꯩꯈꯣꯏ ꯁꯨꯡꯌꯥ ꯌꯥꯖꯅꯤꯡꯗ꯭ꯔꯦ꯫ ꯑꯗꯨꯅ ꯃꯔꯝ ꯑꯣꯏꯔꯒ ꯃꯅꯤꯄꯨꯔ ꯄꯨꯝꯕꯗ ꯂꯩꯔꯤꯕ CSOꯁꯤꯡ, ꯏꯃꯥ ꯃꯩꯔꯥ ꯄꯥꯏꯕꯤ, ꯏꯃꯥ ꯄꯨꯝꯅꯃꯛ, ꯂꯨꯞ ꯄꯨꯝꯅꯃꯛꯀꯤ ꯏꯃꯥꯁꯤꯡꯅ ꯃꯇꯦꯡ ꯄꯥꯡꯕꯤꯔꯀꯥꯟꯗ ꯑꯩꯈꯣꯏꯒꯤ JACꯁꯤꯕꯨ ꯃꯇꯦꯡ ꯄꯥꯡꯕꯤꯔꯒ ꯈꯩꯗꯦꯜꯗ ꯂꯩꯔꯤꯕ ꯏꯃꯥ ꯃꯌꯥꯝ ꯑꯃꯈꯛꯅꯁꯨ ꯑꯩꯈꯣꯏꯒꯤ ꯃꯇꯦꯡꯁꯤ ꯄꯥꯡꯕꯤꯔꯀꯥꯟꯗ ꯃꯅꯤꯄꯨꯔ ꯄꯨꯝꯕꯒꯤ ꯂꯩꯔꯤꯕ ꯃꯤꯄꯨꯝ ꯈꯨꯗꯤꯡꯃꯛꯅ CSO leader ꯄꯨꯝꯅꯃꯛ, CSO ꯄꯨꯝꯅꯃꯛꯅ ꯑꯩꯈꯣꯏꯕꯨ ꯃꯇꯦꯡ ꯄꯥꯡꯕꯤꯗꯅ ꯍꯥꯏꯔꯤꯕ ꯈꯣꯡꯖꯪ ꯑꯁꯦ ꯑꯃꯨꯛꯀ ꯍꯦꯟꯅ ꯑꯀꯟꯕ ꯈꯣꯡꯖꯪ ꯆꯪꯁꯤꯟꯃꯤꯟꯅꯁꯤ ꯍꯥꯏꯕ ꯋꯥꯐꯝ ꯑꯁꯤ JACꯒꯤ ꯃꯥꯏꯀꯩꯗꯒꯤ ꯃꯅꯤꯄꯨꯔ ꯄꯨꯝꯕꯒꯤ CSOꯁꯤꯡꯗ ꯑꯩꯈꯣꯏꯅ ꯅꯣꯡꯂꯨꯛꯅ ꯍꯥꯏꯖꯔꯤ꯫ ꯑꯩꯈꯣꯏ ꯑꯀꯟꯕ ꯈꯣꯡꯖꯪ ꯆꯪꯁꯤꯟꯃꯤꯟꯅꯁꯤ꯫ ꯑꯩꯈꯣꯏ JAC ꯑꯁꯤ ꯁꯦꯝꯖꯔꯤꯕ ꯑꯁꯤꯗꯤ ꯌꯥꯝꯅ ꯑꯀꯟꯕ, ꯌꯥꯝꯅ ꯁ꯭ꯇ꯭ꯔꯣꯡ ꯑꯣꯏꯕ ꯍꯥꯏꯕꯗꯣ ꯑꯩꯈꯣꯏꯁꯦ, ꯑꯩꯈꯣꯏ ꯌꯥꯝꯅ ꯈꯪꯗꯕꯅ ꯃꯔꯝ ꯑꯣꯏꯔꯒ ꯑꯩꯈꯣꯏꯁꯦ ꯑꯣꯏꯔꯦ꯫ ꯑꯗꯨꯅ ꯃꯔꯝ ꯑꯣꯏꯔꯒ ꯄꯨꯝꯅꯃꯛꯅ ꯃꯇꯦꯡ ꯄꯥꯡꯕꯤꯌꯨ꯫ ꯑꯩꯈꯣꯏ ꯁꯤ ꯀꯩꯅꯣꯒꯤ, ꯁꯤꯒꯤ ꯑꯁꯤꯒꯨꯝꯂꯕ ꯃꯤ ꯑꯁꯦ ꯐꯪꯅꯅꯕꯒꯤꯗꯃꯛꯇ ꯑꯩꯈꯣꯏ ꯑꯀꯟꯕ ꯈꯣꯡꯖꯪ ꯆꯪꯁꯤꯟꯃꯤꯟꯅꯁꯤ ꯍꯥꯏꯕ ꯋꯥꯐꯝ ꯑꯁꯤ ꯑꯩꯅ ꯄ꯭ꯔꯖꯥ ꯃꯤꯌꯥꯝ ꯄꯨꯝꯅꯃꯛꯇ JACꯒꯤ ꯃꯥꯏꯀꯩꯗꯒꯤ ꯑꯩ ꯍꯥꯏꯖꯔꯤ꯫